ꯍꯥꯏ ꯑꯦꯕ꯭ꯔꯤꯋꯥꯟ, ꯑꯩꯈꯣꯏꯒꯤ ꯃꯥꯝꯆꯧꯒꯤ ꯃꯆꯥꯅꯨꯄꯤꯒꯤ ꯉꯁꯤꯁꯦ ꯂꯨꯍꯣꯡꯕꯒꯤ ꯃꯉꯥꯅꯤ ꯆꯥꯕ ꯅꯨꯃꯤꯠꯅꯦ꯫ ꯑꯗꯣ ꯃꯣꯏ ꯂꯥꯛꯑꯦ꯫ ꯅꯪꯒꯤ ꯍꯩꯅꯧꯒ ꯂꯣꯏꯅ ꯍꯦꯛꯅ ꯂꯣꯏꯔꯦ ꯑꯩꯈꯣꯏꯅ꯫ ꯂꯣꯏꯕ ꯐꯥꯎ꯫ ꯈꯔ ꯄꯥꯜꯂꯤ, ꯅꯪ ꯀꯥꯔ ꯍꯦꯛꯍꯟꯗꯣꯏꯅꯤ꯫ ꯅꯪꯒꯤ ꯖꯃꯥꯏ ꯍꯦꯛꯍꯟꯗꯣꯏꯅꯤ ꯍꯣꯔꯦꯟ ꯂꯥꯛꯑꯒ꯫ ꯅꯣꯏ ꯍꯣꯔꯦꯟꯁꯨ ꯄꯨꯟꯁꯤꯟꯅꯒꯦ ꯇꯧ꯫ ꯑꯗꯨꯒꯤꯗꯤ ꯌꯥꯔꯣꯏ꯫ ꯀꯗꯥꯏꯅꯣ ꯉꯥꯃꯣꯛꯁꯤꯡꯗꯣ? ꯑꯇꯩ ꯉꯥꯃꯣꯛ ꯌꯥꯎꯔꯤꯕꯣ? ꯉꯥꯃꯣꯛ ꯀꯩꯀꯥ ꯁꯪꯒꯣꯝ ꯂꯩꯕ꯭ꯔꯣ? ꯂꯩ, ꯂꯩ, ꯁꯪꯒꯣꯝ ꯂꯩ꯫ ꯑꯗꯨꯏꯗꯤ ꯐꯛ ꯊꯥꯁꯤꯔꯣ? ꯕꯣꯔꯅ ꯑꯩꯈꯣꯏꯒꯤ ꯀꯩꯅꯥꯒꯤ ꯌꯨꯝꯒꯤ ꯊꯪꯅꯕ ꯃꯣꯏꯒꯤꯗ ꯑꯣꯏꯅ ꯊꯨꯡꯍꯜꯂꯦ꯫ ꯑꯗꯣ ꯍꯧꯖꯤꯛ ꯕꯣꯔꯁꯨ ꯂꯥꯛꯄ ꯍꯧꯔꯦ꯫ ꯑꯩꯈꯣꯏꯒꯤ ꯆꯥꯛ ꯆꯥꯕ ꯃꯇꯝꯁꯨ ꯌꯧꯔꯛꯑꯕꯅꯤꯅꯀꯣ꯫ ꯑꯗꯣ ꯕꯣꯔꯅꯤ ꯃꯃꯥꯡꯗ ꯑꯩꯈꯣꯏꯒꯤ ꯁꯥꯜ ꯏꯜꯂꯤꯁꯦ꯫ ꯑꯗꯨꯅꯤ ꯃꯌꯥꯝ ꯌꯦꯡꯃꯤꯟꯅꯔꯁꯦ꯫ ꯌꯥꯝꯅꯕꯨꯗꯤ ꯂꯥꯞꯅꯕ ꯅꯠꯇꯦ, ꯀꯩꯅꯥꯒꯤ ꯌꯨꯝꯒ ꯕꯣꯔꯅ ꯍꯧꯖꯤꯛ ꯊꯨꯡꯉꯤꯕ ꯌꯨꯝꯁꯤꯒꯀꯣ꯫ ꯁꯤꯅꯤ ꯌꯦꯡꯉꯣ ꯃꯌꯥꯝ, ꯕꯪꯒ꯭ꯂꯥꯗꯦꯁꯀꯤ ꯍꯥꯃꯣꯝ ꯈꯨꯜ ꯍꯥꯏꯕ ꯈꯨꯜꯗꯨꯅꯤ꯫ ꯑꯗꯣ ꯃꯌꯥꯝ ꯑꯃꯅ ꯀꯃꯦꯟ ꯇꯧꯔꯛꯑꯦ, ꯑꯩꯈꯣꯏꯒꯤ ꯕꯣꯔ ꯂꯣꯏꯅꯕ ꯃꯤꯅ ꯕ꯭ꯔꯤꯐꯀꯦꯁ ꯄꯥꯏꯔꯤꯁꯦ ꯀꯔꯤꯒꯤꯅꯣ ꯍꯥꯏꯗꯅꯀꯣ꯫ ꯑꯗꯣ ꯁꯨꯝ ꯁꯤꯗꯤ ꯑꯩꯈꯣꯏ ꯕꯪꯒ꯭ꯂꯥꯗꯦꯁꯇꯗꯤ ꯃꯥꯒꯤ ꯃꯥꯒꯤ ꯑꯄꯥꯝꯕ ꯑꯗꯨꯝ ꯇꯧꯏ ꯍꯥꯏꯇꯥꯔꯦꯀꯣ꯫ ꯕ꯭ꯔꯤꯐꯀꯦꯁ ꯄꯥꯏꯔꯁꯨ ꯌꯥꯏ, ꯕꯦꯒ ꯄꯥꯏꯔꯁꯨ ꯌꯥꯏ, ꯑꯦꯅꯤ ꯃꯣꯏ ꯃꯣꯏ ꯑꯄꯥꯝꯕꯅꯦ꯫ ꯁꯤꯗꯩꯁꯤꯒ ꯑꯗꯨ ꯄꯥꯏꯕ ꯌꯥꯗꯦ, ꯑꯗꯥ ꯄꯥꯏꯕ ꯌꯥꯗꯦ ꯍꯥꯏꯕ ꯀꯔꯤꯝ ꯂꯩꯇꯦꯀꯣ, ꯅꯣꯛꯅꯕꯁꯨ ꯂꯩꯇꯦ꯫ ꯁꯤꯅꯤ ꯃꯌꯥꯝ, ꯕꯣꯔꯅꯤ ꯆꯠꯂꯤꯁꯦ꯫ ꯑꯗꯣ ꯌꯦꯡꯃꯤꯟꯅꯔꯁꯤꯀꯣ ꯃꯌꯥꯝ꯫ ꯅꯣꯛꯅꯕꯤꯒꯅꯨ, ꯕꯪꯒ꯭ꯂꯥꯗꯦꯁꯇ ꯂꯩꯔꯤꯕ ꯏꯆꯤꯟ ꯏꯅꯥꯎꯁꯤꯡꯁꯤꯅ ꯑꯗꯨꯝ ꯍꯤꯡꯕ ꯄꯨꯟꯁꯤ ꯃꯍꯤꯡ ꯃꯌꯥꯝꯗ ꯁꯨꯝ ꯈꯪꯍꯟꯅꯤꯡꯗꯅ ꯁꯨꯝ ꯁꯤꯌꯥꯔ ꯇꯧꯖꯕꯅꯦ꯫ ꯌꯥꯝ ꯆꯝꯖꯅ ꯍꯤꯡꯅꯩ ꯁꯤꯗꯗꯤ, ꯑꯃꯒ ꯑꯃꯒ ꯅꯣꯛꯅꯕ ꯀꯩꯗꯧꯅꯕ ꯂꯩꯇꯦ꯫ ꯆꯣ, ꯆꯨꯝꯅ, ꯆꯨꯝꯅ꯫ ꯉꯥꯏꯍꯥꯛ ꯕꯣꯔꯒ ꯂꯥꯛꯃꯤꯟꯅꯕ ꯃꯌꯥꯝꯁꯦ ꯆꯥ, ꯕ꯭ꯔꯦꯛꯐꯥꯁ ꯑꯃ ꯑꯃ ꯑꯗꯨꯝ ꯀꯩꯀꯩ ꯆꯥꯅꯕꯒꯤꯗꯃꯛꯇ ꯉꯥꯏꯍꯥꯛ ꯑꯩꯈꯣꯏꯒꯤ ꯀꯩꯅꯥꯒ ꯌꯨꯝꯊꯪꯅꯕ ꯏꯅꯝꯃꯍꯣꯏꯒꯤ ꯌꯨꯝꯗ ꯉꯥꯏꯍꯥꯛ ꯆꯪꯍꯜꯂꯦ꯫ ꯁꯤꯗꯩꯁꯤꯗ ꯀꯩꯀꯩꯅꯣ ꯆꯥꯔꯒ ꯃꯇꯨꯡꯗ ꯉꯥꯏꯍꯥꯛ ꯔꯦꯁ ꯇꯧꯔꯒ ꯑꯗꯨꯒ ꯆꯥꯛ ꯆꯥꯔꯒ ꯃꯌꯥꯝ ꯌꯦꯡꯃꯤꯟꯅꯔꯁꯤ꯫ ꯂꯥꯏꯟꯁꯤ ꯆꯞ ꯆꯞ ꯃꯥꯟꯅꯅ ꯆꯥꯛꯁꯨ ꯂꯣꯏꯗꯅ ꯌꯦꯟꯕ ꯍꯧꯔꯦ꯫ ꯍꯧꯖꯤꯛ ꯍꯤꯟꯖꯥꯡ ꯌꯦꯜꯂꯤ꯫ ꯃꯌꯥꯝ, ꯉꯁꯤꯒꯤ ꯃꯉꯥꯅꯤ ꯆꯥꯛꯀꯧꯕ ꯅꯨꯃꯤꯠꯁꯤꯗ ꯅꯣꯡꯁꯨ ꯌꯥꯝ ꯀꯟꯅ ꯆꯨꯈ꯭ꯔꯦꯀꯣ꯫ ꯑꯗꯨꯅ ꯌꯥꯝꯅ ꯅꯣꯡ ꯍꯩꯊꯈ꯭ꯔꯕꯅꯤꯅ ꯒ꯭ꯌꯥꯟ ꯃꯦꯟ ꯇꯥꯈꯤꯗ꯭ꯔꯦ꯫ ꯃꯝꯁꯨ ꯃꯝꯃꯦ, ꯃꯩꯁꯨ ꯂꯥꯛꯇ꯭ꯔꯕꯅꯤꯅꯀꯣ꯫ ꯑꯗꯨꯅ ꯇꯤꯟꯁꯨ ꯈꯜꯂꯤꯅꯦ, ꯅꯣꯡ ꯍꯩꯊꯕꯅꯤꯅꯀꯣ꯫ ꯑꯗꯨꯅꯤ ꯃꯌꯥꯝ, ꯁꯤ ꯆꯥꯛ ꯏꯁꯤꯡ ꯆꯥꯅꯕ ꯂꯣꯏꯔꯕ ꯃꯇꯨꯡꯗ ꯀꯩꯅꯥꯒ ꯇꯧꯔꯒ ꯑꯃꯨꯛ ꯀꯩꯅꯥꯅ ꯕꯣꯔ ꯃꯌꯨꯝꯗꯒꯤ ꯄꯨꯖꯔꯛꯄ ꯀꯕꯣꯛ, ꯈꯣꯏꯗꯨꯝ, ꯔꯣꯁꯒꯨꯂꯥ, ꯖꯤꯂꯥꯕꯤ, ꯑꯦꯅꯤ ꯃꯥꯅ ꯉꯝꯖꯕ ꯉꯥꯃꯣꯛ ꯃꯌꯥꯝꯗꯣ, ꯑꯗꯨꯗꯣ ꯑꯩꯈꯣꯏꯅ ꯃꯥꯒꯤ ꯂꯩꯀꯥꯏ ꯈꯨꯜꯂꯛꯇ ꯃꯔꯤ ꯃꯇꯥ, ꯁꯥꯒꯩ ꯅꯥꯇꯩ, ꯃꯔꯨꯞ ꯃꯄꯤꯖꯥ ꯃꯌꯥꯝꯗ ꯂꯣꯏꯅ ꯈꯔ ꯈꯔ ꯌꯦꯜꯂꯨꯗꯣꯏꯅꯦ ꯃꯌꯥꯝ, ꯀꯩꯅꯥ ꯌꯥꯎꯅꯀꯣ꯫ ꯑꯗꯣ ꯕꯪꯒ꯭ꯂꯥꯗꯦꯁꯇꯗꯤ ꯁꯨꯃꯥꯏꯅ ꯇꯧꯋꯦ, ꯃꯉꯥꯅꯤ ꯂꯥꯛꯄ ꯃꯇꯝꯗ ꯃꯥꯅ ꯄꯨꯖꯔꯛꯄ ꯃꯌꯥꯝꯁꯦ ꯌꯦꯜꯂꯤ ꯃꯌꯥꯝꯗꯀꯣ꯫ ꯑꯗꯨꯒ ꯃꯌꯥꯝꯅ ꯑꯃꯨꯛ ꯂꯣꯏꯅ ꯀꯩꯅꯥꯁꯦ ꯆꯠꯂꯝꯗꯥꯏꯗ ꯂꯥꯛꯑꯒ ꯃꯥꯒꯤ ꯃꯥꯒꯤ ꯉꯝꯖꯕ ꯒꯤꯐ ꯍꯥꯏꯇꯥꯔꯦꯀꯣ, ꯐꯤ ꯃꯇꯦꯛ ꯑꯃ ꯑꯣꯏꯔꯁꯨ, ꯂꯨꯄꯥ 10ꯇ ꯑꯣꯏꯔꯁꯨ, 20ꯇ ꯑꯣꯏꯔꯁꯨ ꯉꯝꯖꯕꯀꯣ, ꯍꯥꯞꯄꯤꯕ ꯍꯥꯏꯇꯥꯔꯦ, ꯅꯨꯡꯁꯤꯗꯅ꯫ ꯑꯗꯨꯃꯥꯏꯅ ꯇꯧꯋꯦ ꯃꯌꯥꯝ꯫ ꯑꯗꯨꯅꯦ, ꯑꯗꯣ ꯅꯣꯡ ꯇꯥꯁꯟꯈ꯭ꯔꯕꯅꯤꯅ ꯒ꯭ꯌꯥꯟ ꯃꯦꯟ ꯇꯥꯗ꯭ꯔꯦ꯫ ꯃꯌꯥꯝ ꯆꯪꯗꯅ ꯌꯦꯟꯗꯅ ꯀꯟꯅ ꯇꯧꯔꯤ꯫ ꯆꯥꯛꯁꯨ ꯊꯦꯡꯉꯦ, ꯄꯨꯡ 2 ꯇꯥꯗꯣꯔꯦ ꯃꯌꯥꯝ, ꯅꯣꯡ ꯇꯥꯁꯜꯂꯛꯇꯅꯀꯣ꯫ ꯑꯗꯣ ꯍꯧꯖꯤꯛꯄꯨꯗꯤ ꯍꯥꯡꯉꯕꯅꯤꯅ ꯆꯥꯛ ꯏꯁꯤꯡꯁꯦ ꯌꯦꯟꯅ ꯑꯃꯨꯛ ꯇꯧꯔꯤꯅꯦ ꯃꯌꯥꯝ, ꯑꯗꯨꯒꯤꯅꯤ ꯊꯦꯡꯉꯤꯁꯦ꯫ ꯌꯦꯡꯃꯤꯟꯅꯔꯁꯦ ꯃꯌꯥꯝ꯫ ꯂꯨꯍꯣꯡꯕꯒꯤ ꯃꯉꯥꯅꯤ ꯆꯥꯕꯒꯤ ꯆꯥꯛ ꯃꯌꯥꯝ ꯆꯥꯅꯔꯦ꯫ ꯅꯣꯡꯁꯨ ꯑꯃꯨꯛ ꯍꯩꯊꯔꯛꯇꯅ ꯂꯣꯏ ꯃꯝꯃꯦ꯫ ꯀꯔꯦꯟ ꯂꯥꯛꯇꯦ꯫ ꯏꯃꯝ ꯃꯝꯕꯁꯦ ꯒ꯭ꯌꯥꯟ ꯃꯦꯟ ꯇꯥꯗ꯭ꯔꯦ꯫ ꯍꯣꯏ, ꯗꯣꯏ ꯋꯥꯠꯂꯤ ꯃꯥꯜꯂꯦꯅꯦ, ꯕꯣꯔꯒꯤ ꯄ꯭ꯂꯦꯠꯇ ꯇꯣꯉꯥꯟꯅ ꯇꯧꯅꯤ ꯍꯥꯏꯅꯤ꯫ ꯅꯨꯡꯁꯤꯗ꯭ꯔꯥ ꯌꯦꯡꯉꯨ, ꯏꯕꯣꯛ ꯑꯍꯨꯝꯁꯦ ꯄꯨꯟꯅ ꯐꯝꯃꯤꯟꯅꯔ ꯆꯥꯃꯤꯟꯅꯔꯤꯁꯦ ꯌꯦꯡꯉꯨ꯫ ꯆꯥꯎ ꯆꯥꯎ, ꯑꯣꯛꯇꯕ ꯍꯥꯏꯔꯣꯀꯣ꯫ ꯃꯩ ꯀꯥꯔꯦꯟ ꯂꯥꯛꯇ꯭ꯔꯕꯅꯤ, ꯄꯨꯡꯃꯝ ꯃꯝꯃꯦ꯫ ꯃꯣꯏ ꯂꯣꯏ ꯃꯣꯅꯤꯀꯥ ꯆꯤꯊꯔꯣꯏ꯫ ꯃꯣꯅꯤꯀꯥ ꯁꯦ ꯐꯝꯃꯝꯃꯦꯅ꯫ ꯃꯣꯅꯤꯀꯥ ꯆꯤꯊꯔꯣꯏ꯫ ꯐꯔꯦ, ꯐꯔꯦ꯫ ꯀꯩꯅꯣ, ꯏꯅꯦꯇꯣꯟ ꯌꯥꯔꯅꯤ ꯍꯥꯏꯌꯣ꯫ ꯆꯥꯛ ꯆꯥꯕꯁꯨ ꯂꯣꯏꯅꯔꯦ꯫ ꯂꯩꯁꯥꯕꯤ ꯃꯌꯥꯝꯅ ꯀꯟꯅ ꯁꯦꯝꯖꯤꯟꯅ ꯍꯣꯠꯅꯅꯔꯤ꯫ ꯑꯗꯨ ꯂꯣꯏꯔꯒ ꯑꯩꯈꯣꯏꯁꯨ ꯑꯃꯨꯛ ꯍꯧꯖꯤꯛ ꯂꯩꯀꯥꯏ ꯃꯌꯥꯝꯗ ꯀꯣꯏꯕ ꯉꯥꯃꯣꯛ ꯌꯦꯟꯕ ꯆꯠꯂꯅꯤ꯫ ꯃꯌꯥꯝ ꯌꯦꯡꯃꯤꯟꯅꯔꯁꯤꯀꯣ꯫ ꯉꯥꯃꯣꯛ ꯌꯦꯟꯕ ꯍꯧꯔꯦ꯫ ꯉꯥꯃꯣꯛ ꯄꯤꯔꯕꯣ? ꯅꯣꯡ ꯇꯥꯁꯜꯂꯝꯅꯤꯅ꯫ ꯍꯩꯅꯧꯁꯦ ꯐꯅꯌꯥꯝ ꯄꯥꯜꯂꯤꯅꯦ꯫ ꯄꯣꯂꯥꯡꯒꯨꯝꯕ ꯑꯃꯗ ꯍꯥꯞꯄꯁꯨ ꯅꯠꯇ꯭ꯔꯣ? ꯑꯗꯨꯅꯦ ꯍꯥꯏꯁꯦ꯫ ꯂꯩꯇꯦꯗ ꯃꯍꯥꯏ꯫ ꯂꯨꯍꯣꯡꯕꯒꯤ ꯃꯉꯥꯅꯤꯒꯤ ꯂꯩꯀꯥꯏꯗ ꯉꯥꯃꯣꯛ ꯌꯦꯟꯕ ꯆꯠꯂꯤ꯫ ꯂꯝꯕꯤꯁꯦ ꯌꯦꯡꯉꯨ, ꯅꯣꯡ ꯇꯥꯁꯟꯗꯅ꯫ ꯂꯨꯍꯣꯡꯕꯒꯤ ꯃꯉꯥꯅꯤꯒꯤ ꯉꯥꯃꯣꯛ ꯌꯦꯟꯕꯁꯦ ꯅꯣꯡ ꯇꯥꯁꯜꯂꯃꯤꯅ ꯂꯝꯕꯤꯁꯦ ꯂꯣꯏꯔꯦ꯫ ꯍꯣꯏ, ꯅꯥꯟꯊꯨꯒꯅꯤ ꯌꯦꯡꯉꯨ꯫ ꯅꯥꯟꯊꯨꯔꯗꯤ ꯏꯁꯤꯡ ꯉꯥꯛꯇ ꯉꯥꯏꯔꯦ꯫ ꯂꯩꯀꯥꯏꯁꯦ ꯌꯨꯝ 40ꯃꯨꯛꯅꯤ ꯑꯩꯈꯣꯏꯅ ꯀꯣꯏꯗꯣꯔꯤꯁꯦ꯫ ꯉꯥꯃꯣꯛ ꯌꯦꯟꯕ꯫ ꯅꯣꯡ ꯍꯩꯊꯔꯛꯑꯃꯤꯅ ꯄꯨꯡꯃꯝ ꯃꯝꯃꯦ, ꯌꯥꯗ꯭ꯔꯦ꯫ ꯅꯥꯀ ꯊꯦꯡꯕꯒꯤ ꯄꯨꯡꯃꯝ ꯃꯝꯃꯦ, ꯌꯥꯗ꯭ꯔꯦ꯫ ꯍꯥꯎ꯫ ꯑꯗꯨꯅꯤ ꯖꯃꯥꯏꯁꯦ꯫ ꯅꯨꯡꯁꯤꯈ꯭ꯔꯕ ꯏꯅꯥꯎ ꯖꯃꯥꯏ ꯁꯦꯟꯅꯕ ꯃꯕꯣꯛ ꯑꯃꯗꯤ ꯖꯃꯥꯏ꯫ ꯍꯧꯅꯕ ꯂꯣꯟꯆꯠꯀꯤ ꯃꯇꯨꯡ ꯏꯟꯅ, ꯃꯩꯇꯩꯒꯤ ꯍꯧꯅ ꯂꯣꯟꯆꯠꯀꯤ ꯃꯇꯨꯡ ꯏꯟꯅ ꯉꯁꯤ ꯅꯥꯀ ꯊꯦꯡꯕ ꯍꯥꯏꯅ ꯃꯩꯇꯩ ꯃꯔꯣꯟꯒꯤ ꯆꯠꯅꯕꯤꯒꯤ ꯃꯇꯨꯡ ꯏꯟꯅ ꯉꯁꯤ ꯂꯣꯏꯅ ꯄꯥꯡꯊꯣꯛꯆꯈ꯭ꯔꯦ꯫ ꯉꯁꯤ ꯅꯨꯡꯉꯥꯏꯔꯕ ꯌꯥꯏꯐꯔꯕ ꯅꯨꯃꯤꯠ ꯑꯁꯤꯗ ꯃꯌꯥꯝ ꯄꯨꯟꯕꯤꯗꯨꯅ, ꯃꯌꯥꯝ ꯂꯥꯛꯄꯤꯗꯨꯅ ꯐꯖꯔꯕ, ꯉꯁꯤ ꯀ꯭ꯋꯥ ꯂꯥꯟꯅꯕ ꯃꯇꯝꯗ ꯀ꯭ꯋꯥ ꯆꯥꯕꯤꯔꯦ꯫ ꯃꯌꯥꯝ, ꯚꯤꯗꯤꯑꯣꯁꯦ ꯃꯇꯥꯡꯁꯤꯗ ꯑꯩꯁꯨ ꯂꯣꯏꯁꯤꯟꯖꯔꯒꯦꯀꯣ꯫ ꯁꯣꯏꯕ ꯂꯥꯟꯕ ꯌꯥꯎꯔꯁꯨ ꯑꯩꯅ ꯍꯥꯏꯕꯗ ꯃꯌꯥꯝꯅ ꯉꯥꯛꯄꯤꯌꯨ꯫ ꯃꯊꯪꯗ ꯑꯅꯧꯕ ꯚꯤꯗꯤꯑꯣ ꯑꯃꯨꯛ ꯄꯨꯗꯨꯅ ꯂꯥꯛꯆꯔꯒꯦ꯫ ꯌꯥꯏꯐꯃꯤꯟꯅꯔꯁꯦ ꯃꯌꯥꯝ꯫